ꯍꯥꯏ ꯃꯌꯥꯝ, ꯅꯨꯡꯉꯥꯏꯅꯔꯤꯕꯣ? ꯉꯁꯤꯒꯤ ꯚꯤꯗꯤꯑꯣꯁꯤꯗꯤ ꯚ꯭ꯂꯣꯒ ꯑꯣꯏꯅ ꯇꯧꯔꯛꯑꯒꯦ꯫ ꯑꯗꯨꯒ ꯑꯩꯁꯦ ꯉꯥꯛꯇꯪ ꯇꯨꯝꯒꯦ ꯇꯧꯕꯅꯦ, ꯑꯩꯈꯣꯏ ꯃꯥꯅ ꯏꯁꯧ ꯂꯥꯡꯉꯛꯄꯒꯤ ꯍꯧꯒꯠꯂꯒ ꯁꯝꯁꯦ ꯄꯕꯠ ꯄꯨꯟꯁꯤꯜꯂꯦ꯫ ꯑꯗꯨꯒ ꯑꯩ ꯍꯧꯖꯤꯛꯇ ꯚꯤꯗꯤꯑꯣꯁꯦ ꯎꯔꯦ, ꯅꯣꯛꯅꯤꯡꯉꯦ꯫ ꯀꯩꯅꯣ ꯇꯧꯋꯦ ꯃꯌꯥꯝ, ꯗꯤ ꯀꯥꯡꯒꯟꯁꯤꯅ ꯌꯥꯛꯇ꯭ꯔꯤꯛ ꯌꯥꯛꯑꯦ, ꯑꯩꯅ ꯃꯨꯁꯨꯛ ꯃꯨꯔꯦ, ꯑꯗꯨꯅ ꯑꯩꯁꯦ ꯎꯕ ꯐꯪꯗꯔꯦ ꯚꯤꯗꯤꯑꯣꯁꯤꯗ ꯐꯖꯅ꯫ ꯚꯨꯠꯅ ꯐꯥꯎ ꯑꯩ ꯊꯤ ꯐꯪꯉꯔꯣꯏ꯫ ꯀꯥꯡꯒꯟꯁꯦ ꯍꯥꯏꯗꯣꯛꯑꯒ ꯑꯩꯒꯤ ꯈꯣꯡ ꯐꯖꯕꯁꯦ ꯎꯠꯂꯒ ꯐꯔꯠ ꯐꯔꯠ ꯀꯨꯝꯊꯔꯛꯄꯅꯤ꯫ ꯑꯗꯨꯒ ꯆꯄꯜꯁꯤꯁꯨ ꯑꯩꯒꯤ ꯅꯠꯇꯦ, ꯃꯤꯒꯤꯅꯦꯕ꯫ ꯑꯩꯅ ꯃꯠꯍꯧꯔꯤꯅꯦ, ꯁꯤ ꯇꯣꯡꯁꯤꯜꯂꯦ ꯑꯩꯒꯤ ꯁꯥꯔꯒ꯫ ꯀꯥꯡꯒꯟꯁꯦ ꯊꯥꯔꯝꯗꯕꯤꯗ ꯑꯩ ꯑꯗꯨꯝ ꯊꯣꯛꯑꯒꯦ ꯇꯧꯕꯅꯦ, ꯑꯗꯣ ꯍꯣꯔꯦꯟ ꯆꯪꯉꯒꯁꯨ ꯑꯗꯨꯝ ꯑꯩꯅ ꯑꯗꯨꯝ ꯊꯥꯗꯧ ꯂꯩꯔꯦ ꯀꯥꯡꯒꯟꯁꯦ꯫ ꯑꯗꯨꯅ ꯊꯥꯖꯤꯜꯂꯝꯃꯒꯦꯅ ꯀꯥꯡꯒꯟꯁꯦ ꯌꯦꯞꯁꯜꯂꯝꯃꯦ, ꯅꯥꯀꯜ ꯑꯃꯁꯤꯁꯨ ꯑꯗꯨꯝ ꯌꯦꯞꯁꯜꯂꯦ꯫ ꯀꯥꯡꯒꯟ ꯑꯃꯁꯦ ꯌꯦꯞꯄꯗ ꯏꯅꯥꯎꯅꯨꯄꯥꯒꯤ ꯈꯣꯡꯒ꯭ꯔꯥꯎꯁꯦ ꯃꯈꯥꯗ ꯇꯥ ꯂꯩꯔꯝꯃꯦꯕ꯫ ꯑꯩꯅ ꯅꯍꯥꯟ ꯁꯦꯠꯂꯨꯕꯅꯦꯕ, ꯑꯗꯣ ꯃꯥ ꯎꯔꯗꯤ ꯏꯁꯧ ꯂꯥꯡꯉꯅꯤꯅ ꯑꯩꯁꯦ ꯄꯠ ꯄꯠ ꯈꯨꯟꯖꯤꯜꯂꯒ ꯈꯣꯡꯒ꯭ꯔꯥꯎꯗꯣ ꯌꯥꯟꯁꯤꯜꯂꯝꯃꯦ꯫ ꯑꯗꯨꯒ ꯃꯄꯥꯟꯗ ꯊꯣꯛꯂꯛꯄꯗꯗꯤ ꯃꯤ ꯃꯌꯥꯝꯁꯦ ꯂꯥꯏꯔꯤꯛ ꯉꯟꯅ ꯍꯧꯒꯠꯂꯒ ꯊꯕꯛ ꯂꯣꯏ ꯁꯨꯅꯔꯒ ꯊꯕꯛ ꯂꯣꯏꯅ ꯂꯩꯔꯝꯃꯦꯕꯀꯣ꯫ ꯑꯩ ꯈꯛꯇꯪ ꯑꯣꯏꯔꯝꯃꯦ ꯃꯤꯔꯦꯝꯁꯦ꯫ ꯕꯥꯜꯇꯤꯟꯁꯨ ꯂꯩꯇꯗꯅ ꯃꯣꯕꯤꯜꯒꯤ ꯕꯥꯜꯇꯤꯟꯁꯦ ꯑꯃ ꯄꯥꯏꯔꯒ ꯏꯁꯤꯡ ꯁꯣꯛꯀꯦ ꯇꯧꯕꯅꯦ, ꯄꯨꯈ꯭ꯔꯤ ꯆꯠꯄ ꯇꯟꯗꯅ꯫ ꯁꯤꯁꯨ ꯑꯗꯨꯝ ꯁꯦꯟꯇꯦꯛꯁꯇꯒꯤ ꯑꯣꯏꯅ ꯀꯜꯂꯦ ꯏꯁꯤꯡꯁꯦ꯫ ꯐꯣꯟꯁꯤꯁꯨ ꯁꯝꯕꯟꯗ ꯊꯦꯠꯂꯝꯕꯅꯦ, ꯇꯜꯂ ꯃꯥꯜꯂꯦ, ꯊꯥꯗ ꯂꯩꯔꯝꯃꯦ꯫ ꯑꯗꯨ ꯈꯨꯟꯒꯠꯂꯒ ꯑꯃꯨꯛ ꯕꯥꯜꯇꯤꯟꯁꯦ ꯄꯨꯔ ꯂꯥꯛꯑꯦ ꯑꯩ꯫ ꯃꯃꯥꯡꯗ ꯕ꯭ꯔꯁ ꯇꯧꯕꯗꯨꯁꯨ ꯇꯟꯗꯅ ꯃꯅꯤꯡꯗ ꯑꯣꯏꯅ ꯄꯨꯔꯛꯑꯦ꯫ ꯍꯥꯏꯗꯤ ꯃꯃꯥꯡꯗ ꯃꯤ ꯊꯕꯛ ꯁꯨꯅꯕꯅꯤꯅ ꯑꯩ ꯕ꯭ꯔꯁ ꯇꯧꯕꯗꯣ ꯇꯜꯂꯦ ꯃꯤ ꯃꯃꯥꯡꯗꯀꯣ꯫ ꯌꯥꯍꯧ ꯊꯦꯡ ꯊꯦꯡꯉꯦ ꯍꯥꯏꯅꯔꯅꯤꯅ ꯑꯩ ꯄꯨꯔ ꯂꯥꯛꯑꯦ ꯃꯅꯤꯡꯗ ꯇꯧꯔꯦ꯫ ꯕ꯭ꯔꯁ ꯇꯧꯕꯁꯤꯁꯨ ꯃꯥꯡ ꯑꯣꯟꯁꯤꯜꯂ ꯇꯧꯔꯗꯤ ꯅꯣꯏꯅ ꯑꯃꯨꯛ ꯅꯁꯛꯇꯨꯒ ꯌꯥꯍꯧ ꯊꯦꯡ ꯊꯦꯡꯉꯦ ꯕ꯭ꯔꯁ ꯇꯧꯕꯅ ꯌꯦꯡꯅꯤꯡꯗꯦ ꯍꯥꯏꯔꯛꯑꯅꯤ ꯈꯪꯉꯦ꯫ ꯇꯨꯡ ꯑꯣꯟꯊꯣꯛꯑꯒ ꯑꯗꯨꯝ ꯇꯧꯔꯦ ꯕ꯭ꯔꯁꯁꯦ꯫ ꯑꯩ ꯁꯛꯁꯤꯁꯨ ꯑꯗꯨꯝ ꯐꯖꯕ ꯌꯥꯔꯔꯣꯏ, ꯁꯤ ꯅꯣꯏꯅꯁꯨ ꯈꯪꯉꯝꯃꯅꯤ, ꯑꯩꯅꯁꯨ ꯈꯪꯖꯔꯦ꯫ ꯑꯗꯨꯅ ꯀꯩꯗꯧꯔꯅꯤ, ꯐꯦꯁ ꯋꯥꯁ ꯇꯧꯗꯅ ꯅꯥꯀꯟꯗ ꯂꯩꯔꯝꯕ ꯁꯥꯄꯣꯟ ꯑꯃ ꯈꯨꯟꯒꯠꯂꯒ ꯃꯥꯏ ꯑꯗꯨꯝ ꯇꯥꯊꯣꯛꯑꯦ, ꯑꯗꯨꯝ ꯄꯕ ꯄꯕ ꯆꯪꯉꯛꯑꯦ꯫ ꯑꯩ ꯉꯁꯥꯏꯒꯤ ꯃꯤꯉꯣꯟꯗꯒꯤ ꯃꯠꯍꯧꯕ ꯀ꯭ꯔꯣꯞꯁꯤꯅ ꯈꯔ ꯐꯖꯅ ꯎꯠꯆꯅꯤꯡꯈꯤꯕ꯫ ꯐꯗꯤ ꯑꯃꯨꯛ ꯂꯩꯔꯝꯗꯅ ꯀꯣꯟꯗ ꯌꯥꯜꯂꯝꯕ ꯈꯨꯃꯥꯏ ꯐꯤꯁꯦ ꯄꯨꯔ ꯂꯥꯛꯑ ꯃꯥꯏꯁꯦ ꯇꯩꯊꯣꯛꯑꯦ꯫ ꯁꯝꯁꯤꯁꯨ ꯍꯥꯠꯄ ꯇꯟꯅ ꯇꯟꯅ ꯃꯥꯡ ꯈꯛꯇꯪꯅꯦ ꯑꯩꯅ ꯍꯥꯠꯂꯤꯁꯦ꯫ ꯑꯗꯨꯒ ꯌꯥꯅ ꯌꯥꯅꯕ ꯉꯁꯤꯒꯤ ꯑꯗꯨꯝ ꯄꯨꯟꯁꯤꯜꯂꯦ ꯁꯝꯁꯦ꯫ ꯑꯩꯁꯦ ꯌꯥꯝ ꯅꯣꯛꯅꯤꯡꯉꯦ ꯍꯥꯏꯕ꯫ ꯑꯩꯁꯦ ꯐꯁꯨ ꯐꯖꯔꯔꯣꯏꯗꯕ ꯁꯛꯁꯤꯗ ꯃꯤꯡꯁꯦꯟ ꯑꯃꯨꯛ ꯌꯦꯡꯗꯅ ꯐꯖꯕꯤ ꯁꯥꯏꯅꯦ ꯉꯥꯛꯇꯪ꯫ ꯁꯤꯅ ꯇꯧꯅꯩꯅ ꯐꯣꯟꯁꯦ ꯄꯥꯏꯔꯒ ꯃꯤꯡꯁꯦꯟ ꯃꯃꯥꯡꯁꯦ ꯉꯥꯏꯍꯥꯛ ꯂꯦꯞꯊꯣꯛꯑꯦ꯫ ꯁꯤꯁꯦ ꯑꯩꯈꯣꯏ ꯃꯥꯒ ꯑꯩꯒꯅ ꯊꯥꯕ ꯂꯩꯅꯦꯕ꯫ ꯑꯗꯨ ꯈꯔꯕꯨꯗꯤ ꯀꯨꯏꯔꯦ ꯊꯥꯕ, ꯑꯗꯨ ꯂꯩ ꯂꯣꯏ ꯁꯥꯠꯂꯦ꯫ ꯑꯗꯨꯒ ꯆꯟꯗ꯭ꯔꯃꯨꯈꯤꯗꯤ ꯁꯥꯠꯇ꯭ꯔꯦ꯫ ꯁꯤꯅ ꯄꯨꯡ 9 ꯁꯥꯠꯄꯤ ꯂꯩꯗꯨꯅꯦꯕꯀꯣ꯫ ꯁꯤꯁꯨ ꯁꯥꯠꯂꯦ꯫ ꯑꯗꯨꯒ ꯁꯤꯅ ꯋꯥꯏꯠꯅꯦ꯫ ꯑꯗꯨꯒ ꯋꯥꯏꯠꯁꯦ, ꯋꯥꯏꯠꯀ ꯄꯤꯡꯒ ꯑꯔꯥꯡꯕ ꯑꯃꯁꯨ ꯁꯥꯠꯂꯦ, ꯉꯁꯤꯗꯤ ꯁꯥꯠꯂꯝꯗ꯭ꯔꯦ꯫ ꯁꯤꯗ ꯌꯦꯜꯂꯣ ꯂꯩꯔꯦ꯫ ꯑꯗꯨꯒ ꯂꯩꯕꯥꯛꯁꯤꯅ ꯈꯟꯖꯤꯜꯂꯒ ꯑꯁꯣꯝ ꯅꯥꯀꯟꯗ ꯑꯗꯨ ꯑꯥꯗ ꯑꯣꯔꯦꯟꯖ ꯑꯃ ꯂꯩꯔꯤꯕ꯭ꯔꯥ? ꯑꯁꯤꯁꯦ ꯉꯁꯤ ꯁꯥꯠꯇ꯭ꯔꯦ, ꯂꯩꯕꯥꯛꯅ ꯈꯟꯖꯟꯈ꯭ꯔꯦ꯫ ꯑꯩꯈꯣꯏ ꯃꯥꯗꯩ ꯑꯩꯅ ꯅꯝꯗꯅ ꯂꯨꯄꯥ 50ꯁꯦ ꯄꯨꯔꯒ ꯑꯩꯁꯦ ꯃꯣꯏꯗꯥ ꯂꯩꯕ ꯆꯠꯂꯤꯅꯦ ꯗꯨꯀꯥꯟꯗ꯫ ꯑꯗꯣ ꯂꯝꯕꯤꯁꯦ ꯒꯥꯔꯤꯕꯨꯗꯤ ꯏꯆꯤꯟ ꯆꯤꯟꯗꯦ, ꯑꯗꯨ ꯑꯣꯏꯔꯁꯨ ꯐꯖꯅ ꯌꯦꯡꯉ ꯂꯥꯟꯗ꯭ꯔꯗꯤ ꯁꯣꯏꯗꯅꯒ ꯒꯥꯔꯤꯅ ꯑꯃꯨꯛ ꯊꯦꯡꯉꯝꯃꯗꯤ ꯁꯛꯅꯒ ꯈꯔ ꯊꯤꯔꯦ, ꯌꯨꯝꯒ ꯄꯥꯟ ꯈꯪꯉꯣꯏꯗꯣꯏꯅꯦ꯫ ꯒꯥꯔꯤ ꯂꯥꯛꯇꯕꯁꯦ ꯍꯥꯊꯨ ꯍꯥꯊꯨ ꯆꯦꯜꯂꯦ, ꯃꯤꯒꯤ ꯀ꯭ꯔꯣꯁꯅ ꯑꯗꯨꯝ ꯎꯠꯆꯅꯤꯡꯉꯦ ꯍꯥꯏꯇꯥꯔꯦ꯫ ꯗꯨꯀꯥꯟ ꯍꯥꯡꯉꯝꯗꯗꯅ ꯃꯤꯒꯤ ꯍꯣꯇꯦꯜꯗ ꯆꯪꯉꯒ ꯃꯣꯏꯗꯥ ꯈꯥꯏꯗ ꯌꯥꯔꯣꯏꯅꯦ, ꯑꯩꯅ ꯗꯞ ꯇꯧꯁꯜꯂꯦꯅ ꯃꯣꯏꯗꯥꯗꯣ ꯈꯥꯏꯕꯤꯔꯛꯑꯦ ꯁꯤ ꯃꯥꯕꯣꯛꯁꯤꯅ꯫ ꯑꯗꯨꯒ ꯍꯣꯇꯦꯜꯅꯤꯅ ꯁꯦꯔꯐꯂꯥ ꯂꯩꯇꯦꯗꯅ, ꯑꯗꯨꯒ ꯃꯣꯏꯒꯤ ꯊꯪꯅꯕꯒꯤ ꯄꯣꯛꯐꯝꯗ ꯊꯣꯛꯂꯛꯑꯒ ꯑꯣꯟꯕꯤꯔꯦ꯫ ꯑꯣꯟꯕꯤꯔꯦ, ꯑꯗꯨ ꯀꯦꯖꯤ ꯃꯈꯥꯏ ꯑꯃ ꯑꯣꯟꯕꯤꯔꯛꯑꯦꯕꯀꯣ꯫ ꯑꯁꯤ ꯄꯤꯔꯛꯑꯦ, ꯑꯗꯨꯒ ꯑꯩꯁꯦ ꯃꯣꯏꯗꯥꯁꯦ ꯄꯥꯏꯔꯒ ꯍꯔꯥꯎ ꯍꯔꯥꯎ ꯂꯥꯛꯑꯦ꯫ ꯑꯗꯨ ꯊꯤꯕꯣꯡ ꯂꯥꯎꯕꯅꯤꯅ ꯂꯦꯞꯄ ꯉꯝꯗꯦꯗꯨꯅꯤ, ꯗꯨꯀꯥꯟꯗ ꯀꯦꯛ ꯑꯅꯤ ꯑꯃꯨꯛ ꯂꯩꯔ ꯄꯕꯠ ꯂꯩꯔꯛꯑꯦ ꯑꯩ ꯆꯥꯒꯦ꯫ ꯍꯧꯖꯤꯛ ꯂꯩꯔꯤꯕ ꯃꯣꯏꯗꯥꯗꯨꯅꯅꯦ, ꯁꯤ ꯀꯦꯛꯀꯤ ꯕꯦꯇꯔꯁꯦ ꯁꯦꯝꯃꯤꯅꯦ꯫ ꯁꯤꯒꯤ ꯕꯦꯇꯔ ꯁꯦꯝꯕꯁꯦ ꯍꯩꯅꯤꯡꯉꯒꯗꯤ ꯍꯥꯏꯔꯛꯑꯣ, ꯑꯗꯨꯒ ꯑꯩ ꯁ꯭ꯄꯣꯟꯖ ꯁꯥꯕꯒꯤ ꯇꯣꯉꯥꯟꯅ ꯚꯤꯗꯤꯑꯣ ꯁꯦꯝꯃꯛꯀꯦ꯫ ꯁꯤꯒꯤ ꯀꯨꯀꯔꯁꯦ ꯁꯤꯗ ꯑꯣꯏꯅ ꯇꯧꯗꯣꯏꯅꯦ, ꯏꯟꯗꯛꯁꯟꯗ ꯇꯧꯔꯒꯀꯣ꯫ ꯑꯣꯚꯦꯜꯗꯤ ꯂꯩ, ꯑꯗꯣ ꯑꯣꯚꯦꯜꯗ ꯁꯥꯕꯗꯣ ꯑꯩ ꯅꯨꯡꯉꯥꯏꯇꯦꯕ, ꯏꯟꯗꯛꯁꯟ ꯇꯧꯕꯅ ꯍꯦꯟꯅ ꯅꯨꯡꯉꯥꯏꯌꯦꯅꯀꯣ꯫ ꯏꯟꯗꯛꯁꯟꯁꯤꯗ ꯃꯈꯨꯝ ꯈꯨꯝꯃꯒ 45 ꯃꯤꯅꯤꯠꯁꯦ ꯊꯝꯃꯝꯃꯅꯤ꯫ ꯃꯔꯤ ꯂꯧꯊꯣꯛꯀꯗꯣꯏꯅꯤꯀꯣ ꯃꯈꯨꯝ ꯈꯨꯝꯗꯣꯏꯁꯦ꯫ ꯑꯗꯨꯒ ꯆꯥꯛ ꯆꯥꯊꯣꯛꯑꯦ ꯑꯩ꯫ ꯉꯁꯤꯗꯤ ꯑꯩꯈꯣꯏ ꯏꯕꯦꯝꯃꯅ ꯀꯩꯅꯣ ꯇꯧꯔꯝꯃꯦ, ꯏꯟꯖꯥꯡꯁꯦ ꯇꯦꯡꯀꯣꯠꯇ ꯍꯥꯞꯄꯝꯗ꯭ꯔꯦ, ꯆꯥꯏꯁꯦꯟ ꯑꯗꯨꯝ ꯍꯥꯞꯄꯝꯃꯦ, ꯑꯗꯨ ꯑꯗꯨꯝ ꯆꯥꯔꯦ꯫ ꯆꯥꯕ ꯂꯣꯏꯔꯒ ꯋꯥꯏ ꯑꯃꯨꯛ ꯇꯩꯊꯣꯛꯑꯦ꯫ ꯑꯗꯨ ꯋꯥꯏ ꯇꯩꯁꯦ ꯁꯥꯏꯕ ꯌꯥꯝꯅ, ꯏꯃꯨꯡꯁꯦ ꯇꯤꯟ ꯉꯥꯛꯇ ꯐꯩ, ꯑꯗꯨꯏ ꯇꯩꯔꯤꯅꯤ꯫ ꯅꯨꯡꯁꯥ ꯁꯥꯈ꯭ꯔꯕꯁꯤꯗ ꯑꯃꯨꯛ ꯀꯨꯆꯨꯁꯦ ꯈꯔꯒ ꯉꯧꯕꯅꯤꯅ ꯅꯨꯡꯁꯥꯁꯤꯗ ꯑꯃꯨꯛꯀ ꯍꯦꯟꯅ ꯉꯧꯊꯣꯛꯅꯕ ꯍꯥꯏꯅ ꯐꯧꯔꯒ ꯐꯦꯡꯉꯤꯕꯅꯤ ꯀꯣꯟꯁꯦ꯫ ꯎꯔꯨꯝꯁꯨ ꯂꯩꯇꯦꯕ ꯑꯩꯈꯣꯏꯒꯤ ꯅꯨꯡꯁꯥ ꯁꯥꯒꯠꯂꯛꯑꯀꯥꯟꯗꯗꯤꯀꯣ꯫ ꯐꯝꯕ ꯏꯃꯨꯡꯁꯨ ꯌꯥꯝ ꯁꯥꯏꯕ, ꯈꯨꯠꯁꯥ ꯑꯃꯅꯤ꯫ ꯀꯣꯟ ꯐꯦꯡꯕ ꯂꯣꯏꯔꯒ ꯏꯃꯨꯡ ꯆꯪꯉꯀꯥꯟꯁꯤꯗ ꯏꯃꯨꯡꯁꯦ ꯄꯨꯡꯃꯝ ꯃꯝꯃꯦ꯫ ꯑꯗꯨꯒ ꯐꯣꯟꯁꯤꯗꯗꯤ ꯑꯩꯁꯨ ꯑꯝꯇ ꯎꯔꯝꯗ꯭ꯔꯦ꯫ ꯐꯣꯟꯁꯨ ꯃꯝꯈ꯭ꯔꯦ ꯃꯥꯜꯂꯦ꯫ ꯑꯩꯅ ꯈꯔ ꯃꯝꯕꯒ ꯄꯨꯡꯃꯝ ꯃꯝꯈ꯭ꯔꯦ꯫ ꯉꯁꯥꯏ ꯊꯥꯡꯒꯠꯂꯝꯕ ꯀꯦꯛꯇꯣ ꯀꯃꯥꯏꯅ ꯇꯧꯒꯦꯅ ꯍꯥꯡꯇꯣꯛꯑꯒ ꯌꯦꯡꯉꯦ꯫ ꯑꯗꯨ ꯐꯖꯅ ꯄꯔꯐꯦꯛ ꯑꯣꯏꯅ ꯃꯨꯜꯂꯝꯃꯦꯕꯀꯣ, ꯐꯖꯅ ꯄꯔꯐꯦꯛ ꯑꯣꯏꯔꯝꯃꯦ꯫ ꯑꯗꯨꯒ ꯑꯩ ꯁꯤ ꯗꯤꯖꯥꯏꯟ ꯀ ꯇꯧꯕ ꯚꯤꯗꯤꯑꯣꯗꯤ ꯁꯦꯝꯍꯧꯗ꯭ꯔꯦ꯫ ꯑꯗꯨ ꯁꯤ ꯐꯖꯕ꯭ꯔꯥ ꯐꯖꯗꯕ꯭ꯔꯥ ꯃꯌꯥꯝ ꯀꯃꯦꯟꯇ ꯍꯥꯏꯔꯝꯃꯣ꯫ ꯍꯧꯖꯤꯛꯀꯤ ꯀꯦꯛꯇꯣ ꯁꯥꯕ ꯂꯣꯏꯔꯦ, ꯀꯁꯇꯃꯔꯒꯤ ꯄꯨꯈ꯭ꯔꯦ꯫ ꯑꯗꯨꯒ ꯉꯥꯛꯇꯪ ꯐꯝꯒꯦꯅ ꯐꯃꯨꯡ ꯀꯥꯈꯠꯄꯅꯦ, ꯑꯗꯣ ꯑꯩꯈꯣꯏ ꯃꯥꯅ ꯃꯨꯀꯥ ꯃꯌꯥꯝ ꯑꯃ ꯄꯤꯁꯜꯂꯝꯃꯦ꯫ ꯃꯨꯀꯥꯗ ꯌꯥꯎꯕ ꯑꯃ ꯃꯊꯤꯁꯤꯡꯗꯣ ꯈꯟꯇꯣꯛꯑꯣ ꯍꯥꯏꯅ ꯑꯃꯨꯛ ꯄꯤꯁꯜꯂꯝꯃꯦꯀꯣ꯫ ꯁꯤ ꯃꯨꯀꯥꯁꯦ ꯑꯩꯈꯣꯏꯒꯤ ꯃꯄꯥꯟ ꯅꯥꯏꯕꯗ ꯐꯦꯟꯗꯣꯏꯅꯦꯕ, ꯑꯗꯨꯅ ꯃꯊꯤꯗꯣ ꯁꯦꯡꯅ ꯈꯟꯗꯣꯛꯇꯗꯤꯅꯦ ꯐꯖꯗꯦꯕ꯫ ꯑꯗꯨꯒꯤ ꯑꯃꯨꯛ ꯈꯟꯇꯣꯛꯑꯣꯅ ꯑꯃꯨꯛ ꯄꯤꯁꯜꯂꯝꯃꯦ꯫ ꯑꯩꯁꯦ ꯇꯜꯂꯦ ꯍꯥꯏꯔꯒ ꯑꯃꯨꯛ ꯏꯁꯧ ꯂꯥꯡꯉꯅꯤꯅ ꯑꯩꯁꯦ ꯑꯗꯨꯝ ꯈꯟꯇꯣꯛꯑꯦ꯫ ꯂꯣꯏꯔꯦ, ꯍꯧꯖꯤꯛꯀꯤꯗꯣ ꯃꯨꯀꯥꯗꯣ ꯈꯟꯕ ꯂꯣꯏꯔꯦ꯫ ꯃꯩ ꯃꯨꯠꯈ꯭ꯔꯦ, ꯑꯗꯨ ꯇꯣꯔꯆ ꯂꯥꯏꯠ ꯑꯣꯏꯅ ꯊꯥꯜꯂꯦꯅꯦ꯫